ꯍꯧꯖꯤꯛꯀꯥꯟ ꯃꯇꯝꯁꯤꯗꯤ ꯅꯤꯕꯥ ꯅꯤꯕꯤꯒꯤ ꯃꯇꯝꯅꯤꯕꯀꯣ ꯑꯩꯈꯣꯏ ꯍꯥꯏꯅꯩꯗꯥꯏꯅꯦ ꯅꯤꯕꯥ ꯅꯤꯕꯤ ꯀꯥꯏꯅ ꯌꯥꯝꯅ ꯑꯉꯥꯡ ꯑꯣꯏꯔꯤꯕ ꯃꯤꯁꯤꯡꯅ ꯅꯨꯡꯁꯤꯅꯕꯒ ꯎꯕꯁꯦ ꯀꯥꯏꯅꯈꯤꯕꯒ ꯊꯣꯛꯂꯒꯗꯤ ꯃꯈꯣꯏꯁꯦ ꯀꯞꯂ ꯂꯥꯎꯔꯗꯨꯅꯒ ꯇꯧꯔꯤꯕ ꯅꯈꯣꯏꯗ ꯑꯩ ꯋꯥꯍꯪ ꯈꯔꯗꯪ ꯍꯪꯖꯒꯦ ꯋꯥꯍꯩ ꯈꯔꯗꯪ ꯍꯥꯏꯖꯒꯦꯕ ꯅꯪꯒꯤ ꯄꯨꯟꯁꯤꯗ ꯅꯪꯅ ꯅꯨꯡꯁꯤꯖꯕꯤ ꯃꯤꯑꯣꯏ ꯂꯩꯔꯒꯗꯤꯀꯣ ꯃꯤꯑꯣꯏꯕ ꯑꯗꯨꯅ ꯅꯪꯕꯨ ꯊꯥꯗꯣꯛꯂꯒ ꯆꯠꯈꯤꯕ ꯃꯇꯝꯗ ꯀꯩꯗꯧꯉꯩꯗ ꯊꯤꯡꯂꯨꯒꯅꯨ ꯀꯩꯗꯧꯉꯩꯗ ꯈꯥꯝꯂꯨꯒꯅꯨꯕ ꯆꯠꯆꯈꯤꯁꯅꯨꯕ ꯑꯗꯨꯒ ꯃꯤꯑꯣꯏꯕ ꯑꯗꯨꯅ ꯅꯪꯕꯨ ꯅꯨꯡꯁꯤꯕ ꯊꯣꯛꯂꯒꯗꯤ ꯃꯥ ꯅꯪꯕꯨ ꯊꯥꯗꯣꯛꯇꯨꯅ ꯆꯠꯀꯗ꯭ꯔꯕ ꯀꯔꯤꯒꯨꯝꯕꯗ ꯃꯤꯑꯣꯏꯕ ꯑꯗꯨꯅ ꯅꯪꯕꯨ ꯊꯥꯗꯣꯛꯂꯝꯂꯒ ꯆꯠꯈ꯭ꯔꯦꯁꯨ ꯈꯜꯂꯁꯤꯕ ꯃꯁꯤꯗ ꯋꯥꯍꯪ ꯑꯃ ꯂꯩꯔꯤꯕ ꯀꯔꯤꯒꯤꯗꯃꯛꯇ ꯃꯥ ꯆꯠꯈꯤꯕꯅꯣ ꯃꯤꯑꯣꯏꯕ ꯑꯗꯨꯅ ꯅꯪꯕꯨ ꯊꯃꯣꯏ ꯁꯦꯡꯅ ꯅꯨꯡꯁꯤꯔꯝꯕ꯭ꯔꯥ ꯅꯠꯇ꯭ꯔꯒꯅ ꯅꯈꯣꯏ ꯑꯅꯤꯒꯤ ꯃꯔꯛꯇ ꯂꯩꯅꯔꯝꯂꯤꯕ ꯃꯔꯤ ꯑꯗꯨꯗ मागी फीलिंग्स करीनो मियोइबा अदुना थमोइ सेंना नुंसिरंबा थोकलगदी नंगबु थादोक्तुना कैदौङैबा चटलोइबा